ꯑꯦꯗꯤꯇꯔꯗꯤ ꯐꯖꯅ ꯐꯨꯊꯔꯤ ꯇꯧꯁꯤꯗ꯫ ꯃꯥ ꯈꯛꯇꯅꯤ ꯍꯧꯖꯤꯛ ꯃꯌꯥꯝꯅ ꯉꯥꯏꯔꯤꯁꯦ ꯍꯧꯖꯤꯛ꯫ Good morning, guys. Welcome back to my channel. ꯃꯌꯥꯝ ꯅꯨꯡꯉꯥꯏꯕꯤꯅ ꯈꯜꯂꯤ꯫ ꯉꯁꯤꯗꯤ ꯅꯣꯡꯉꯥꯜꯂꯛꯄꯗ ꯅꯣꯡ ꯈꯔ ꯈꯔ ꯊꯤꯂꯤ ꯊꯤꯂꯤ ꯆꯨ ꯂꯩꯔꯝꯃꯦ, ꯑꯗꯣ ꯍꯧꯖꯤꯛꯇꯤ ꯑꯃꯨꯛ ꯀꯟꯅ ꯑꯃꯨꯛ ꯆꯨꯊꯔꯛꯑꯦꯕꯀꯣ꯫ ꯑꯗꯣ ꯌꯥꯎꯁꯪ ꯃꯅꯨꯡꯗ ꯅꯣꯡ ꯈꯔ ꯈꯤꯛꯍꯧꯗꯗꯤ ꯅꯨꯡꯉꯥꯏꯇꯦꯗꯅ꯫ ꯀꯟꯅ ꯆꯨꯔꯦ꯫ ꯑꯗꯨꯒ ꯑꯩꯒꯤ ꯃ꯭ꯌꯨꯖꯤꯛ ꯚꯤꯗꯤꯑꯣꯗꯨꯒꯤ ꯂꯤꯡꯛꯇꯣ ꯑꯩ ꯗꯤꯁꯀ꯭ꯔꯤꯞꯁꯟꯗꯨꯁꯨ ꯍꯥꯞꯆꯔꯝꯒꯦ꯫ ꯑꯅꯝꯕꯅꯗꯤ ꯂꯣꯏꯅꯃꯛ ꯌꯦꯡꯉꯝꯃꯅꯤꯅ ꯈꯜꯂꯦꯕꯀꯣ꯫ ꯑꯗꯨꯒ ꯑꯩꯒꯤ ꯃ꯭ꯌꯨꯖꯤꯛ ꯚꯤꯗꯤꯑꯣꯗꯨꯁꯨ ꯑꯗꯣꯝ ꯑꯗꯣꯝꯒꯤ ꯅꯨꯡꯁꯤꯔꯕ ꯐ꯭ꯔꯦꯟꯁ ꯑꯗꯒꯤ ꯐꯦꯃꯤꯂꯤ ꯃꯦꯝꯕꯔꯁ ꯃꯌꯥꯝꯗ ꯁꯤꯌꯔ ꯇꯧꯕ ꯀꯥꯎꯕꯤꯒꯅꯨꯀꯣ꯫ ꯃꯗꯨꯃ ꯁꯣꯏꯗꯅꯒꯤ ꯁꯤꯌꯔ ꯇꯧꯕꯤꯌꯣ, ꯇꯧꯕꯤꯔꯝꯃꯣ꯫ ꯃꯗꯨꯅꯁꯨ ꯍꯦꯟꯅ ꯑꯩꯅꯁꯨ ꯍꯦꯟꯅ ꯍꯔꯥꯎꯒꯅꯤ, ꯅꯨꯡꯉꯥꯏꯒꯅꯦꯕꯀꯣ꯫ ꯑꯗꯨ ꯃꯌꯥꯝꯒꯤ ꯁꯞꯄꯣꯔꯠ, ꯃꯌꯥꯝꯒꯤ ꯀꯃꯦꯟꯁ, ꯃꯌꯥꯝꯒꯤ ꯂꯚ ꯄꯤꯔꯛꯄ ꯂꯦꯞꯇ꯭ꯔꯤ꯫ ꯃꯗꯨꯒꯤꯗꯃꯛꯇꯁꯨ ꯑꯃꯨꯛꯀ ꯍꯟꯅꯁꯨ ꯑꯩ thank you once again꯫ ꯄꯨꯡ 9 ꯇꯥꯈ꯭ꯔꯦ꯫ ꯆꯥ ꯊꯛꯀꯦ꯫ ꯆꯥ ꯊꯛꯅꯕ ꯇꯧꯒꯦ꯫ ꯑꯩꯁꯦ ꯍꯥꯟꯅ ꯌꯥꯎꯁꯪ ꯃꯅꯨꯡꯗ ꯈꯔ ꯈꯔ ꯄꯦꯟ ꯄꯦꯟꯅ ꯑꯃꯨꯛ ꯇꯨꯝꯍꯧꯗ꯭ꯔꯗꯤꯕꯀꯣ꯫ ꯂꯣꯏꯔꯕ ꯏꯕꯨꯡꯉꯣ? ꯍꯋꯥꯏ ꯊꯔꯥꯛ ꯎꯇꯤ ꯇꯧꯒꯦ ꯍꯥꯏꯔꯣ? ꯆꯥꯔꯣ, ꯆꯥꯔꯣ꯫ ꯑꯗꯨꯒ ꯅꯪꯒꯤ ꯂꯥꯏꯔꯤꯛ ꯃꯌꯥꯝꯗꯣ ꯈꯔ ꯈꯔ ꯁꯤꯟꯗꯣꯛꯑꯣ ꯀꯣ, ꯅꯠꯇ꯭ꯔꯗꯤꯅꯦ ꯍꯌꯦꯡ ꯀꯩꯅꯣ ꯂꯣꯏꯔꯒ ꯑꯃꯨꯛ ꯍꯧꯔꯛꯑꯗꯤ꯫ ꯊꯣꯏꯕꯤ, ꯁꯣꯝꯗ ꯂꯥꯛꯑꯣ, ꯁꯣꯝꯗ ꯂꯥꯛꯑꯣ, ꯁꯣꯝꯗ ꯂꯥꯛꯑꯣ꯫ ꯁꯤꯗꯤ ꯇꯥꯃꯣꯒꯤ ꯐꯨꯔꯤꯠꯇꯣ ꯃꯥꯜꯂꯤꯗ, ꯊꯥꯏꯅꯒꯤ꯫ ꯑꯗꯨ ꯇꯥꯃꯣꯒꯤ ꯐꯨꯔꯤꯠꯅꯦ꯫ ꯑꯗꯨ ꯇꯥꯃꯣꯒꯤ ꯐꯨꯔꯤꯠꯅꯤꯗ꯫ ꯆꯥꯔꯕꯣ ꯅꯪꯕꯣ? ꯅꯪ ꯆꯨꯝꯃꯕ? ꯅꯍꯥꯟ ꯅꯪꯅ ꯍꯥꯏꯕꯗꯨꯅꯦ꯫ ꯐꯣꯔꯠꯀ ꯀꯩꯅꯣ ꯈꯦꯠꯅꯕ ꯑꯃ ꯂꯩꯕꯅꯦ, ꯑꯩ ꯀꯥꯎꯔꯦ꯫ ꯀꯥꯎꯈ꯭ꯔꯦ? ꯅꯍꯥꯟꯃꯨꯛ ꯂꯩꯕꯗꯨ ꯃꯦꯂꯥꯂꯥꯏꯠ ꯐꯣꯔꯠꯂꯣ, ꯃꯦꯂꯥꯂꯥꯏꯠ ꯈꯛꯇꯪꯂꯣ? ꯑꯗꯨꯅꯦ, ꯑꯗꯨꯗꯤ ꯌꯦꯡꯒꯦ꯫ ꯑꯝꯇ ꯌꯦꯡꯕꯤꯔꯣ꯫ ꯀꯝꯄꯣꯖꯤꯁꯟ ꯑꯃ ꯍꯦꯟꯕ ꯑꯃ ꯌꯥꯎꯕꯅꯦ, ꯍꯦꯟꯕ ꯑꯃ ꯌꯥꯎꯕꯅꯦ꯫ ꯑꯣꯏꯟꯃꯦꯟ ꯑꯃ ꯂꯩꯔꯨꯒꯦ ꯇꯧꯕꯅꯤꯗ, ꯃꯥꯒꯤ ꯑꯩꯅ ꯄꯤꯒꯅꯤꯗ꯫ ꯑꯗꯨꯗ ꯅꯍꯥꯟꯃꯨꯛ ꯑꯩꯈꯣꯏ ꯕꯥꯅ ꯍꯥꯏꯈꯤꯕꯅꯦ꯫ ꯑꯗꯨꯅꯦ, ꯀꯥꯎꯊꯣꯛꯈ꯭ꯔꯕ꯫ ꯌꯦꯡꯉꯕꯣ? ꯌꯦꯡꯉꯦ, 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 ꯌꯦꯡꯉꯦ꯫ ꯈꯔ ꯀꯨꯏꯔꯦ꯫ ꯈꯔ ꯀꯨꯏꯔꯦ꯫ ꯀꯔꯤ? ꯁ꯭ꯋꯥꯏ ꯖꯒꯥꯁꯦ ꯊꯥꯕꯜ ꯆꯣꯡꯕ, ꯍꯧꯖꯤꯛ ꯊꯥꯕꯜ ꯊꯤꯡꯉꯤꯗꯅ, ꯊꯥꯕꯜ ꯆꯣꯡꯒꯗꯕ ꯑꯣꯏꯔꯗꯤꯀꯣ, ꯁꯤꯗ ꯂꯩꯁꯥꯕꯤ ꯃꯆꯥ ꯃꯌꯥꯝꯁꯤꯅ ꯑꯗꯨꯝ ꯁꯦꯟ ꯊꯠꯄꯅꯦꯕꯀꯣ, ꯌꯥꯎꯁꯪ ꯍꯥꯏꯗꯤ ꯊꯥꯕꯜ ꯆꯣꯡꯅꯅꯕꯒꯤ ꯑꯩꯈꯣꯏꯒꯤ ꯔꯣꯗ ꯗꯣꯅꯦꯁꯟꯒꯤ ꯇꯥꯏꯞꯇ꯫ ꯑꯗꯣ ꯍꯧꯖꯤꯛꯀꯤ ꯄꯨꯡꯍꯥꯡ ꯍꯥꯡꯉꯤ, ꯁꯤꯁꯤꯃꯗꯤ ꯌꯥꯝ ꯐꯔꯦ꯫ 11:30ꯗꯤ ꯇꯥꯁꯟꯈ꯭ꯔꯦ꯫ ꯑꯗꯣ ꯐꯥꯔꯃꯥꯁꯤ ꯍꯥꯡꯕꯤꯔꯝꯕ ꯀ꯭ꯋꯥꯀꯩꯊꯦꯜꯗꯅꯦꯕ ꯑꯩꯅ ꯆꯠꯂꯤꯁꯤꯅ꯫ ꯑꯠꯆꯥ꯫ ꯑꯗꯣ ꯊꯥꯕꯜ ꯆꯣꯡꯅꯤꯡꯕ ꯃꯌꯥꯝ ꯑꯃꯗꯤ ꯑꯗꯨꯝ ꯌꯥꯎꯕꯤꯔꯝꯒꯅꯤꯅ ꯈꯜꯂꯦ, ꯑꯩꯒꯤ ꯁꯕꯁꯀ꯭ꯔꯥꯏꯕꯔ ꯃꯔꯛꯇꯁꯨ, ꯚ꯭ꯌꯨꯋꯔꯁ ꯃꯔꯛꯇꯁꯨ꯫ ꯑꯗꯣ ꯊꯥꯕꯜ ꯃꯈꯣꯟ ꯇꯥꯗꯕꯁꯤꯗꯤ ꯑꯁ, ꯑꯃꯔꯣꯝꯗꯗꯤ ꯑꯩ ꯅꯨꯡꯗꯤ ꯅꯨꯡꯉꯥꯏꯀꯣ, ꯑꯩꯒꯤ ꯑꯣꯏꯅꯗꯤ ꯄꯨꯡꯆꯤꯛ ꯆꯤꯛꯄ ꯍꯥꯏꯇꯥꯔꯦ꯫ ꯅꯠꯇ꯭ꯔꯗꯤ ꯑꯩꯈꯣꯏꯒꯤ ꯃꯃꯥꯡ ꯁꯣꯔꯣꯛꯇꯣ, ꯑꯩꯈꯣꯏ ꯌꯨꯝ ꯃꯃꯥꯡꯗꯣ, ꯃꯗꯨꯁꯨ ꯍꯦꯛ ꯑꯩꯈꯣꯏꯒꯤ ꯂꯩꯀꯥꯏꯒꯤ ꯍꯥꯏꯗꯤ ꯏꯆꯟ ꯃꯌꯥꯝꯁꯦ ꯃꯣꯏꯁꯨ ꯍꯦꯛꯇ ꯁꯤꯟꯕꯅꯦꯕ ꯆꯣꯡꯅꯕꯒꯤ꯫ ꯑꯗꯣ ꯄꯨꯡꯆꯤꯛ ꯆꯤꯛꯑꯦ ꯍꯟꯗꯛꯇꯤ꯫ ꯁꯤꯅꯕꯨ ꯌꯥꯝ ꯊꯤꯅ ꯑꯩꯗꯤ ꯅꯨꯡꯉꯥꯏꯈ꯭ꯔꯦ ꯑꯗꯨꯗꯤ꯫ ꯑꯗꯣ ꯊꯥꯕꯜ ꯆꯣꯡꯖꯅꯤꯡꯕ, ꯆꯣꯡꯅꯤꯡꯕ, ꯆꯠꯅꯤꯡꯕ ꯀꯥꯡꯕꯨꯗꯗꯤ ꯄ꯭ꯔꯥꯟꯗꯤ ꯆꯥꯛꯑꯝꯃꯅꯦꯕꯀꯣ꯫ ꯑꯗꯣ ꯍꯟꯗꯛ ꯆꯍꯤꯈꯛ ꯆꯣꯡꯍꯧꯗꯕꯗ ꯀꯩꯁꯨꯝꯇ ꯇꯧꯔꯣꯏꯗ, ꯅꯠꯇ꯭ꯔꯥ? ꯃꯊꯪ ꯆꯍꯤꯗ ꯑꯃꯨꯛ ꯆꯣꯡꯕ ꯌꯥꯔꯤꯑꯕ꯫ ꯍꯟꯗꯛꯇꯤ ꯀꯣꯚꯤꯗꯅ ꯃꯔꯝ ꯑꯣꯏꯔꯒꯁꯨ ꯊꯤꯡꯉꯤꯅꯤꯅ꯫ ꯑꯗꯨꯅ ꯃꯊꯪ ꯆꯍꯤ ꯃꯌꯥꯝ ꯉꯥꯏꯕꯤꯔꯣ, ꯊꯥꯕꯜ ꯆꯣꯡꯅꯤꯡꯕ ꯀꯥꯡꯕꯨ꯫ ꯁꯤ ꯂꯩꯔꯦ꯫ ꯌꯥꯎꯗꯤ ꯌꯥꯎꯔꯦ, ꯌꯥꯎꯔꯝꯃꯦ ꯀ꯭ꯋꯥꯀꯩꯊꯦꯜꯗ꯫ ꯅꯠꯇ꯭ꯔꯗꯤ ꯑꯁꯣꯝ ꯕꯖꯥꯔꯔꯣꯝꯗ ꯑꯃꯨꯛ ꯆꯠꯅꯗꯣꯏꯅꯦꯕꯀꯣ꯫ ꯒꯥꯔꯤ ꯊꯧꯗꯣꯛꯄ ꯌꯥꯔꯣꯏꯗꯣꯏ ꯇꯨꯡꯗ ꯑꯃꯁꯨ ꯑꯃꯨꯛ ꯂꯥꯛꯑꯦ꯫ ꯐꯦꯁ ꯃꯥꯛꯁ, ꯃꯥꯅ ꯐꯦꯁ ꯃꯥꯛꯁ ꯎꯞꯄꯤꯗꯣ, ꯃꯥꯒꯤ ꯃꯃꯥꯏꯁꯦ ꯌꯥꯝꯅ ꯍꯥꯏꯗꯤ ꯐꯣꯇꯣ ꯁꯦꯟꯁꯤꯇꯤꯚ ꯍꯥꯏꯇꯥꯔꯃꯤꯅꯦꯀꯣ, ꯌꯥꯝ ꯑꯣꯏꯕ ꯍꯥꯏꯇꯥꯔꯦ꯫ ꯑꯗꯨꯗ ꯑꯩꯅ ꯁꯟꯁꯀ꯭ꯔꯤꯟ ꯁꯤꯖꯤꯟꯅꯧꯅ ꯃꯉꯣꯟꯗ ꯍꯥꯏꯅꯦꯕ, ꯑꯃꯗꯤ ꯁꯤꯖꯤꯟꯅꯕꯅꯦ ꯃꯥ꯫ ꯑꯩ ꯁ꯭ꯀꯤꯟꯁꯦ ꯌꯥꯝꯅ ꯐꯣꯇꯣ ꯁꯦꯟꯁꯤꯇꯤꯚ ꯑꯣꯏꯕ ꯁ꯭ꯀꯤꯟꯅꯤꯀꯣ꯫ ꯑꯩꯅ ꯇꯧꯔꯤꯕ ꯊꯕꯛꯁꯤꯒꯗꯤ ꯌꯥꯝ ꯆꯥꯟꯅꯗ꯭ꯔꯕꯅꯦ꯫ ꯑꯗꯣ ꯑꯩꯗꯤ ꯁꯟꯁꯀ꯭ꯔꯤꯟꯁꯦ ꯊꯥꯕ ꯁꯨꯡꯌꯥ ꯌꯥꯗꯦꯕ 24 ꯑꯋꯥꯔꯁꯦ꯫ ꯑꯗꯣ ꯑꯩꯅ ꯁꯤꯖꯤꯟꯅꯔꯤꯕ ꯁꯟꯁꯀ꯭ꯔꯤꯟꯁꯦ ꯑꯅꯧꯕ ꯑꯣꯏꯅꯀꯣ, ꯁꯤꯒꯤ ꯋꯥꯎꯒꯤ ꯁꯟꯁꯀ꯭ꯔꯤꯟ SPF 35ꯅꯦ꯫ ꯑꯗ ꯁꯤꯁꯦ ꯁꯤꯖꯤꯟꯅꯕ ꯌꯥꯝ ꯅꯨꯡꯉꯥꯏꯕ ꯑꯩ ꯍꯟꯗꯛꯀꯤ ꯑꯣꯏꯅꯀꯣ꯫ ꯑꯗ ꯁꯤꯗꯩꯁꯤꯗ ꯌꯥꯎꯔꯤꯁꯤ ꯃꯥꯅ ꯄ꯭ꯔꯣꯇꯦꯛꯁꯟ ꯄꯤꯔꯤꯁꯤ UVA, UVBꯗꯒꯤ ꯄ꯭ꯔꯣꯇꯦꯛꯁꯟ ꯄꯤꯔꯦ꯫ ꯑꯗꯒꯤꯗꯤ ꯃꯉꯣꯟꯗ ꯌꯥꯎꯔꯤꯁꯦ ꯅꯦꯆꯔꯦꯜ ꯑꯦꯛꯁꯇ꯭ꯔꯦꯛ ꯉꯥꯛꯇꯅꯤ, ꯚꯤꯇꯥꯃꯤꯟ A, C, E꯫ ꯁꯤꯁꯦ ꯁ꯭ꯀꯤꯟ ꯄ꯭ꯔꯣꯇꯦꯛꯁꯟ ꯄꯤꯕ ꯉꯥꯛꯇꯅꯤꯀꯣ꯫ ꯑꯗꯒꯤꯗꯤ ꯃꯉꯣꯟꯗ ꯌꯥꯎꯔꯤꯁꯦ ꯀꯩꯅꯣ, ꯑꯦꯚꯣꯀꯥꯗꯣ ꯑꯣꯏꯜ ꯌꯥꯎꯔꯦ, ꯑꯗꯩꯗꯤ ꯔꯥꯁꯕꯦꯔꯤ ꯑꯦꯛꯁꯇ꯭ꯔꯦꯛ, ꯑꯗꯩ ꯀꯦꯔꯣꯁꯤꯟ ꯑꯦꯛꯁꯇ꯭ꯔꯦꯛꯅꯦ꯫ ꯑꯗ ꯁꯤꯁꯦ ꯅꯦꯆꯔꯦꯜ ꯏꯟꯒ꯭ꯔꯤꯗꯤꯌꯟ ꯉꯥꯛꯇꯅꯤ, ꯁꯟ ꯕ꯭ꯂꯣꯀꯔ ꯉꯥꯛꯇꯅꯤ ꯍꯥꯏ꯫ ꯑꯗꯣ ꯃꯦꯟꯂꯤ ꯑꯣꯏꯅ ꯑꯩꯅ ꯁꯤꯗ ꯌꯥꯝ ꯅꯨꯡꯉꯥꯏꯔꯤꯁꯦ ꯃꯥꯒꯤ ꯃꯦꯠ ꯐꯤꯅꯤꯁꯁꯦ꯫ ꯑꯗꯣ ꯇꯩꯕꯗ ꯌꯥꯝ ꯅꯨꯡꯉꯥꯏꯌꯦꯅ ꯈꯜꯂꯤꯀꯣ꯫ ꯑꯩꯅ ꯁꯤꯖꯤꯟꯅꯕ ꯀꯥꯟꯗ ꯑꯗꯨꯝ ꯃꯌꯥꯝ ꯄꯥꯝꯕꯤꯔꯒꯗꯤ ꯁꯤ ꯑꯗꯨꯝ ꯁꯤꯖꯤꯟꯅꯕ ꯌꯥꯏ꯫ ꯑꯩꯉꯣꯟꯗ ꯌꯥꯝ ꯅꯨꯡꯉꯥꯏꯕ ꯍꯥꯏꯇꯥꯔꯦ ꯁꯤꯁꯦ ꯁꯤꯖꯤꯟꯅꯕ ꯀꯥꯟꯗ꯫ ꯉꯁꯤꯗꯤ ꯌꯥꯝ ꯐꯖꯅ ꯅꯣꯡ ꯆꯨꯔꯦꯀꯣ꯫ ꯍꯧꯖꯤꯛ ꯈꯛꯇꯅꯤ ꯂꯦꯞꯄꯤꯁꯦ꯫ ꯄꯨꯡ 5ꯃꯨꯛ ꯇꯥꯔꯦꯗꯅ꯫ ꯆꯨꯒꯤꯅꯤ ꯈꯪꯉꯦ ꯅꯣꯡꯁꯦ꯫ ꯌꯥꯗꯦꯕ ꯋꯦꯗꯔꯁꯦ꯫ ꯇꯣ, ꯁꯤꯗꯁꯨ ꯃꯪꯉ ꯂꯩꯔꯤꯗꯅ꯫ ꯆꯠꯁꯦ꯫ ꯆꯤꯛꯀꯟ ꯑꯣꯏꯅ ꯆꯥꯁꯦ ꯍꯥꯏꯔꯥ? ꯄꯣꯛ ꯑꯣꯏꯅ ꯆꯥꯁꯦ ꯍꯥꯏꯔꯥ? ꯀꯥꯟꯆꯤꯗꯤ ꯑꯃꯨꯛ ꯄꯣꯛ ꯆꯥꯗꯦ ꯍꯥꯏꯕꯀꯣ꯫ ꯃꯥꯗꯤ ꯀꯩꯅꯣꯁꯨ ꯆꯥꯗꯦꯗꯅ, ꯆꯤꯛꯀꯟꯁꯨ꯫ ꯆꯤꯛꯀꯟ ꯆꯥꯔꯒꯁꯨ ꯃꯥꯗꯤ ꯆꯈꯥꯎ ꯌꯥꯗꯕꯅꯤꯅ ꯀꯩꯅꯣ ꯆꯥꯗꯦꯗꯅ, ꯍꯥꯏꯗꯤ ꯆꯤꯛꯀꯟꯁꯨ ꯊꯣꯡꯉꯒ꯫ ꯑꯗ ꯉꯁꯥꯏ ꯑꯩꯅ ꯃꯉꯣꯟꯗ ꯍꯪꯕꯗꯤ ꯃꯥ, "ꯅꯣꯏ ꯑꯗꯨꯝ ꯄꯣꯛ ꯆꯥꯁꯨ ꯌꯥꯏꯗꯕꯨꯗꯤ" ꯍꯥꯏꯕꯅꯦꯕ, ꯈꯪꯉꯕ? ꯃꯥ ꯌꯥꯝꯅ ꯆꯥꯅꯤꯡꯕꯒꯤ ꯏꯟꯇꯔꯦꯁꯇꯤ ꯄꯣꯛꯇꯦꯕ꯫ ꯑꯩꯈꯣꯏ ꯀꯀꯥ ꯔꯟꯖꯤꯠꯇꯣ, ꯃꯥꯗꯤ ꯆꯥꯗꯕ꯫ ꯑꯩꯅ ꯁꯥꯍꯦꯜꯒ ꯀꯥ ꯁꯨꯔꯦꯁꯀ ꯇꯧꯔꯒ ꯆꯥꯛ ꯑꯗꯨꯝ ꯆꯥꯁꯦꯅ ꯍꯥꯏꯕ꯫ ꯑꯣ, ꯌꯥꯔꯦ, ꯆꯨꯝꯃꯦ꯫ ꯆꯥꯛꯁꯤꯗ ꯀꯥꯟꯆꯤꯀ ꯁꯥꯍꯦꯜꯒ ꯀꯩꯅꯣꯒ ꯍꯥꯞꯄꯤꯔꯣ꯫ ꯁꯤꯗ ꯑꯩꯅ ꯌꯦꯟ ꯆꯥꯁꯦꯅ ꯍꯥꯏꯈꯤꯕꯅꯦꯕ꯫ ꯑꯣꯛꯇꯤ ꯐꯪꯗꯧ ꯃꯥꯟꯗꯦ꯫ ꯍꯥ? ꯁꯤꯗ ꯌꯦꯟ ꯆꯥꯛ ꯆꯥꯁꯦꯅ ꯍꯥꯏꯈꯤꯕꯅꯦꯕ ꯑꯩꯅ꯫ ꯁꯤꯗ ꯀꯥ ꯁꯨꯔꯦꯁꯅꯦ, ꯁꯥꯍꯤꯜꯅꯦ, ꯀꯥꯟꯆꯤꯅꯦ꯫ ꯌꯦꯟ ꯈꯤꯇ ꯂꯩꯔꯨꯈꯤꯒꯦ꯫ ꯆꯥꯅꯤꯡꯗꯦꯗ꯫ ꯁꯥ ꯑꯣꯏꯅ ꯂꯩꯔꯨꯔꯦ꯫ ꯑꯣꯛ ꯑꯣꯏꯅ, ꯑꯣꯛ ꯀꯦꯖꯤ 2ꯒ ꯑꯗꯨꯒ ꯌꯦꯟ ꯀꯦꯖꯤ ꯃꯈꯥꯏꯃꯨꯛꯀ, ꯌꯦꯟ ꯀꯦꯖꯤ ꯃꯈꯥꯏꯃꯨꯛꯅ ꯀꯀꯥꯒꯤ꯫ ꯁꯤ ꯁꯦꯝꯗ ꯌꯦꯡꯉꯨ ꯇꯨ꯫ ꯁꯥꯁꯦ ꯂꯩꯍꯧꯗꯦꯅꯦ꯫ ꯃꯅꯨꯡꯁꯥꯅꯗꯤ ꯈꯔꯗꯤ ꯅꯝꯃꯦ꯫ ꯃꯅꯨꯡꯁꯥ ꯉꯥꯛꯇꯅꯦ? ꯃꯅꯨꯡꯁꯥꯅꯗꯤ ꯈꯔꯗꯤ ꯅꯝꯃꯦꯕ꯫ ꯏꯆꯥꯅꯨꯄꯥꯁꯨ ꯀꯦꯞꯁꯨꯟꯗꯣ ꯀꯌꯥ ꯆꯥꯗꯕꯅꯤꯅꯕ, ꯂꯩꯁꯨ ꯂꯩꯍꯧꯗꯦ꯫ ꯑꯗꯨ ꯅꯣꯏꯗꯣ ꯑꯩꯉꯣꯟꯗꯗꯤ ꯑꯣꯛꯁꯥ ꯂꯩꯕꯁꯦ, ꯑꯣꯛ ꯂꯩꯕꯁꯦ ꯑꯩꯉꯣꯟꯗꯗꯤ ꯀꯌꯥ ꯇꯣꯏꯗꯦ꯫ ꯅꯪꯗꯤ ꯍꯩꯒꯤꯗꯤ ꯍꯩꯁꯨ ꯍꯩꯁꯨ ꯇꯧꯔꯤꯗꯨꯕꯨ꯫ ꯑꯝꯇ ꯌꯦꯡꯉꯨꯅꯦ꯫ ꯍꯥꯏꯈ꯭ꯔꯦꯗ ꯉꯁꯥꯏꯅ꯫ ꯍꯥꯏꯈ꯭ꯔꯦꯃꯦ꯫ ꯀꯌꯥꯅꯣ? ꯀꯦꯖꯤ ꯀꯌꯥꯅꯣ? 2ꯅꯦ꯫ ꯌꯥꯅꯤꯗ꯫ ꯁꯥ ꯑꯗꯨꯝ ꯐꯖꯕ꯭ꯔꯥ? ꯁꯤꯗ ꯂꯩꯔꯦ꯫ ꯃꯆꯨ ꯅꯨꯡ, ꯑꯗꯒꯤ ꯑꯂꯨ ꯅꯨꯡ ꯊꯥꯛꯀꯗꯕ ꯋꯥꯠꯂꯦꯕꯀꯣ꯫ ꯑꯗꯨꯅ ꯑꯩꯒꯤ ꯕ꯭ꯂꯣꯛꯁꯦ ꯏꯗꯤꯠ ꯈꯔ ꯇꯧꯁꯜꯂꯨꯒꯦ꯫ ꯍꯣꯔꯦꯟ ꯍꯦꯛꯇ ꯊꯦꯡꯒꯅꯦꯕ꯫ ꯂꯣꯏꯔꯛꯑꯕ? ꯂꯣꯏꯔꯦ꯫ ꯁꯤꯁꯤꯅ ꯑꯃꯨꯛ ꯆꯤꯛꯀꯟ ꯁꯨꯞ ꯇꯧꯔꯤꯕ꯫ ꯑꯩꯈꯣꯏ ꯀꯥꯡꯖꯤꯠꯇꯣ ꯉꯁꯥꯏ ꯍꯥꯏꯕꯗꯣ ꯐꯥꯎ ꯌꯥꯗꯕꯅꯦꯕ꯫ ꯑꯗꯨ ꯃꯥꯗꯤ, ꯅꯣꯏꯗꯤ ꯀꯩ ꯏꯟꯖꯥꯡ ꯊꯣꯡꯉꯒꯦ? ꯏꯔꯣꯜꯂꯦ? ꯀꯩꯅꯣ, ꯄ꯭ꯔꯦꯁꯔ ꯀꯨꯀꯔꯗ ꯀꯥꯏꯗ ꯆꯥꯕ ꯂꯩꯒꯦ? ꯑꯩꯗꯤ ꯆꯥꯛ ꯌꯥꯎꯗꯦ꯫ ꯁꯤꯗꯁꯨ ꯍꯤꯟꯖꯥꯡ ꯂꯣꯏꯁꯤꯜꯂꯛꯇꯣꯔꯦ꯫ ꯂꯣꯏꯁꯤꯜꯂꯛꯑꯗꯤ ꯀꯧꯔꯒ ꯆꯥꯕ ꯌꯥꯔꯦ ꯃꯤ ꯃꯌꯥꯝ ꯑꯃ꯫ ꯁꯤꯗ ꯐꯝꯒꯦꯔꯕ? ꯅꯥꯔꯕ ꯇꯧꯔꯤꯁꯤꯅ, ꯃꯣꯖꯥꯒ ꯇꯣꯡ ꯂꯥꯛꯏꯁꯤꯅ? ꯑꯩꯔꯣ? ꯏꯪꯕꯨꯗꯤ ꯏꯪꯉꯤꯗ꯫ ꯅꯪ ꯐꯣꯇꯣꯗꯣ ꯂꯣꯏꯔꯛꯑꯕꯣ? ꯂꯣꯏꯔꯛꯇ꯭ꯔꯤ꯫ ꯑꯩꯈꯣꯏ ꯕꯥꯅ ꯁꯨꯕ ꯄ꯭ꯔꯣꯖꯦꯛꯇꯣ ꯂꯣꯏ ꯀꯥꯏꯊꯣꯛꯈ꯭ꯔꯕꯅꯦ꯫ ꯍꯥ? ꯂꯣꯏꯕ ꯑꯦꯜꯕꯝꯗꯣ ꯃꯀꯣꯛꯇꯤ ꯑꯃꯨꯛ ꯍꯜꯂ ꯁꯨꯗꯣꯏꯅꯦ꯫ ꯃꯀꯣꯛꯇꯤ ꯑꯃꯨꯛ ꯍꯜꯂꯤꯕ? ꯁꯦꯞ ꯇꯧꯍꯧꯗ꯭ꯔꯕ? ꯅꯠꯇꯦ꯫ ꯇꯧꯋꯦ, ꯄꯣꯠꯇꯣ ꯃꯥꯟꯅꯗ꯭ꯔꯕ꯫ ꯁꯣꯐꯋꯦꯔꯗꯣ ꯑꯅꯤꯗꯣ ꯁꯨꯕ꯫ ꯑꯣ! ꯑꯗꯨꯗꯣ ꯉꯁꯥꯏꯒꯤꯗꯣ? ꯑꯅꯧꯕ ꯑꯃꯒꯤ ꯇꯧꯈꯠꯂꯨꯕ ꯑꯩꯅ꯫ ꯑꯗꯨ ꯁꯦꯝ ꯌꯥꯗ꯭ꯔꯦꯅ꯫ ꯂꯣꯏ ꯀꯥꯏꯊꯣꯛꯈ꯭ꯔꯕ꯫ ꯐꯖꯔꯦ ꯑꯗꯨꯗꯤ꯫ ꯑꯗꯨꯗꯤ ꯃꯀꯣꯛ ꯆꯤꯡꯉꯣ꯫ ꯍꯟ ꯇꯥꯕꯅꯤꯅꯦ꯫ ꯅꯦꯛꯁ ꯑꯦꯜꯕꯝꯒꯤ ꯑꯩ ꯅꯠꯇꯦ, ꯃꯣꯏꯅ ꯄꯥꯏꯕ ꯑꯦꯜꯕꯝꯅꯦ, ꯁꯥꯏꯂꯣꯏꯅ꯫ ꯑꯗꯨꯒꯤ ꯃꯝꯃꯦ ꯌꯥꯗꯦ, ꯎꯄꯥꯏ ꯂꯩꯇꯦ꯫ ꯃꯩꯁꯦ꯫ ꯊꯥꯏꯅꯒꯤ ꯏꯁꯩ ꯑꯃꯗ ꯃꯣꯏꯅ ꯔꯤꯃꯦꯛ ꯇꯧꯕ ꯍꯥꯏꯇꯥꯔꯦ, ꯑꯇꯣꯞꯄ ꯑꯥꯔꯇꯤꯁꯀ꯫ ꯑꯗꯣ ꯉꯁꯥꯏ ꯃꯣꯏ ꯑꯃꯨꯛ ꯁꯦꯝꯕ ꯂꯣꯏꯔꯕꯅꯦꯕ, ꯑꯗꯣ ꯑꯃꯨꯛ ꯁꯣꯐꯋꯦꯌꯔ ꯑꯅꯧꯕ ꯊꯥꯗꯕꯗ ꯑꯃꯨꯛ ꯀꯥꯏꯈ꯭ꯔꯦ ꯍꯥꯏꯁꯤꯅꯤ, ꯔꯤ ꯏꯗꯤꯠ ꯇꯧꯔꯦ ꯍꯥꯏꯁꯤꯅꯤ꯫ ꯄꯨꯔꯥ ꯁꯨꯝ ꯁꯥꯎꯅꯤꯡꯉꯦꯕ, ꯑꯔꯤꯕ ꯁꯨꯝ꯫ ꯑꯗꯨ ꯅꯪ ꯑꯩꯒꯤ ꯐꯣꯇꯣꯗꯣ ꯑꯝꯇ ꯄꯤꯔꯛꯎꯗ꯫ ꯄꯤꯒꯦ꯫ ꯅꯣꯏ ꯏꯇꯩꯃꯒ ꯅꯝꯕꯗꯣ꯫ ꯑꯩ ꯐꯖꯅꯗꯤ ꯄꯤꯔꯛꯀꯅꯤ꯫ ꯅꯪ ꯂꯥꯛꯑꯕ꯭ꯔꯣ? ꯍꯤꯟꯖꯥꯡꯗꯤ ꯂꯣꯏꯔꯕꯅꯤ꯫ ꯑꯩꯗꯤ ꯑꯣꯛ ꯂꯩꯔꯒꯨꯝꯅ ꯇꯧꯔꯝꯕꯅꯤ꯫ ꯅꯪ ꯆꯥꯅꯤꯡꯉꯦ ꯍꯥꯏꯕꯗꯨꯗꯕꯀꯣ ꯑꯃꯨꯛ꯫ ꯑꯣꯛꯅꯦ꯫ ꯑꯣꯛꯅꯦ꯫ ꯊꯣꯏꯕꯤ? ꯀꯥꯔꯟꯁꯤꯗꯤ ꯀꯔꯤ ꯆꯥꯅꯤ ꯃꯥꯗꯤ? ꯃꯥꯗꯤ ꯆꯝꯊꯣꯡ꯫ ꯎꯄꯥꯏ ꯂꯩꯇꯦ, ꯌꯦꯟꯒꯤ ꯆꯝꯊꯣꯡ꯫ ꯃꯥꯗꯤ ꯌꯦꯟꯁꯨ ꯆꯥꯗꯕꯅ ꯐꯔꯝꯅꯤꯗ꯫ ꯆꯈꯥꯎ ꯅꯥꯏꯗꯦ ꯍꯥꯏ꯫ ꯆꯨꯝꯗ꯭ꯔꯣ ꯑꯩ ꯍꯥꯏꯁꯦ? ꯏꯁꯩ ꯐꯖꯅ ꯄꯣꯠꯁꯦ ꯀꯥꯒꯤ ꯋꯥꯅꯤ꯫ ꯐꯖꯅ ꯉꯁꯥꯏꯗꯣ꯫ ꯐꯖꯩ, ꯏꯁꯩꯗꯨꯁꯨ ꯍꯥꯟꯅꯒꯤ ꯑꯔꯤꯕ ꯐꯖꯕ ꯏꯁꯩꯅꯦꯕ꯫ ꯃꯌꯥꯝꯅ ꯐꯖꯩ ꯐꯖꯩ ꯍꯥꯏꯅ꯫ ꯀꯦꯃꯦꯔꯥꯗꯣ ꯐꯖꯅꯤꯡꯗꯅ ꯑꯩꯅ ꯍꯥꯏ ꯀ꯭ꯋꯥꯂꯤꯇꯤ ꯀꯥꯞꯁꯤꯜꯂꯨꯕꯅꯦ꯫ ꯁꯨ ꯌꯥꯗ꯭ꯔꯕ꯫ ꯑꯗꯨ ꯆꯞ ꯃꯥꯟꯅ ꯀꯥꯞꯄꯤꯅꯦꯕ꯫ ꯗꯥꯁꯃꯥ ꯀꯥꯞꯄꯤ ꯈꯨꯀꯥꯞꯇꯣ, ꯑꯗꯨꯃꯥꯏꯅ ꯀꯥꯞꯄꯤꯅꯦꯕ꯫ ꯑꯗꯨ ꯀꯔꯤ ꯁꯦꯇꯤꯡ ꯑꯍꯦꯟꯕ ꯑꯩꯅ ꯁꯦꯝꯗꯣꯛꯎꯕ ꯒ꯭ꯌꯥꯟ ꯇꯥꯗ꯭ꯔꯦ꯫ ꯑꯗꯣ ꯆꯥꯛ ꯆꯥꯅꯕ ꯊꯕꯛ ꯊꯧꯔꯥꯡ ꯇꯧꯔꯦ꯫ ꯀꯣꯁꯟ, ꯑꯗꯨꯗ ꯀꯥꯟꯆꯤꯀ ꯅꯕꯥꯅꯤ ꯐꯝꯃꯤꯟꯅꯔꯣ ꯌꯥꯔꯦ꯫ ꯑꯗꯨꯗ ꯁꯥꯍꯤꯜ ꯐꯝꯃꯣ ꯅꯥꯀꯟꯗ꯫ ꯁꯥꯍꯤꯜ ꯁꯤꯗꯒꯤ ꯑꯃꯨꯛ ꯀꯩꯅꯣꯝꯃ ꯂꯧꯊꯣꯛꯆꯔꯁꯅꯤ꯫ ꯗꯥ ꯗꯤꯂꯁ ꯃꯅꯥꯛꯇ ꯐꯝꯃꯣ꯫ ꯆꯥꯛꯁꯦ ꯀꯧꯗꯧ ꯃꯥꯜꯂꯦ, ꯑꯝꯇ ꯊꯥꯒꯠꯂꯝꯃꯣ꯫ ꯀꯥꯏ ꯂꯩꯒꯦ? ꯁꯤ ꯂꯩꯔꯦ꯫ ꯑꯩꯈꯣꯏꯁꯨ ꯆꯥꯗ꯭ꯔꯤ, ꯂꯤꯅꯥ ꯆꯥꯗ꯭ꯔꯤꯌꯦ꯫ ꯁꯤꯗ ꯂꯩꯔꯦ꯫ ꯁꯤꯗ ꯆꯥꯔꯤ ꯃꯌꯥꯝꯁꯦ ꯑꯩꯈꯣꯏꯒꯤ ꯀꯩꯅꯣꯗꯣ ꯌꯥꯝꯅ ꯁꯛꯁꯦꯁ ꯑꯣꯏꯌꯦꯅ ꯆꯥꯕꯒꯤ ꯋꯥ ꯅꯠꯇꯦꯀꯣ꯫ ꯍꯥꯏꯗꯤ ꯅꯍꯥꯟꯈꯩ ꯏꯗꯤꯇꯤꯡ ꯅꯨꯡ ꯇꯧꯕ ꯈꯣꯠꯄꯗ, ꯑꯗꯒꯤ ꯑꯍꯤꯡ ꯇꯨꯝꯗꯕꯗꯣ, ꯍꯥꯏꯗꯤ ꯄꯣꯁ ꯄ꯭ꯔꯗꯛꯁꯟꯗ꯫ ꯁꯥꯍꯤꯜ, ꯁꯤ ꯑꯩꯈꯣꯏ ꯌꯥꯝꯅ ꯁꯛꯁꯦꯁ ꯑꯣꯏꯅ ꯆꯥꯕ ꯅꯠꯇꯦꯀꯣ꯫ ꯖꯁ ꯉꯁꯥꯏꯒꯤ ꯄꯣꯁ ꯄ꯭ꯔꯗꯛꯁꯟꯗꯣ, ꯑꯗꯨ ꯌꯥꯝ ꯋꯥꯕꯗꯣ, ꯑꯗꯨꯒꯤ ꯁꯨꯝ, ꯑꯗꯒꯤ ꯑꯍꯤꯡ ꯃꯌꯥꯝ ꯇꯨꯝꯈꯤꯗꯕꯗꯣ, ꯑꯗꯨꯒꯤ ꯈꯜꯂꯒ, ꯍꯥ? ꯑꯗꯨꯅꯦ, ꯑꯗꯨꯒꯤ ꯆꯥꯃꯤꯟꯅꯕꯅꯦꯕꯀꯣ꯫ ꯑꯗꯨꯒꯤ ꯐꯥꯗꯤꯍꯦ, ꯑꯁ, ꯀꯗꯥꯏ ꯑꯩꯁꯨ ꯁ꯭ꯀꯨꯜꯗ꯫ ꯑꯩ ꯉꯔꯥꯡ ꯏꯗꯤꯇꯤꯡ ꯇꯧꯕ ꯇꯥꯕ꯭ꯔꯥ? ꯉꯔꯥꯡ ꯄꯨꯡ 4 ꯇꯥꯏ꯫ ꯅꯪ ꯇꯥꯏ, ꯑꯩ ꯃꯄꯥꯟ ꯊꯣꯛꯑꯝ ꯅꯪ ꯇꯥꯏ, ꯃꯄꯥꯟ ꯇꯥꯏ꯫ ꯍꯥꯎꯋꯦ꯫ ꯑꯩ ꯄꯨꯡ 4 ꯇꯥꯏ꯫ ꯂꯣꯏꯗꯣꯔꯦ, ꯂꯣꯏꯔꯦ꯫ ꯂꯨꯍꯣꯡꯕ ꯂꯣꯏꯔꯦ꯫ ꯍꯦ, ꯃꯆꯥ ꯃꯆꯥ ꯀꯛꯄꯗꯣ꯫ ꯃꯗꯨꯅ ꯐꯩ꯫ ꯀꯦꯞꯁꯨꯜ ꯃꯆꯥ ꯃꯆꯥ ꯀꯛꯄꯗꯣ꯫ ꯑꯩ ꯂꯣꯏ ꯊꯥꯗꯣꯛꯑꯒ ꯂꯣꯏ ꯏꯪꯉꯦꯗꯣ꯫ ꯒꯨꯗ ꯅꯥꯏꯠ ꯃꯈꯥ ꯊꯥꯔꯅꯦꯕ꯫ ꯑꯗꯒꯤ ꯉꯔꯥꯡ ꯅꯨꯡꯁꯤꯠ ꯂꯥꯛꯄꯗꯤ ꯗꯨꯝ ꯗꯨꯝ꯫ ꯆꯥꯛ ꯂꯩꯇꯕ꯭ꯔꯣꯅꯦ? ꯐꯣꯟ ꯑꯃꯅ꯫ ꯁꯨꯕꯤ! ꯅꯪ ꯆꯥꯛ ꯍꯥꯞꯄꯤꯒꯦ? ꯑꯗꯨꯗꯤ? ꯌꯥꯔꯦ꯫ ꯁꯥꯍꯦꯟꯒꯤ ꯃꯑꯣꯡ ꯌꯦꯡꯉꯦ꯫ ꯆꯥꯎꯋꯣ, ꯁꯥꯍꯤꯜ꯫ ꯌꯥꯝ ꯂꯩꯔꯤꯌꯦ, ꯆꯥꯁꯤꯜꯂꯣ꯫ ꯅꯪ ꯑꯣꯛꯑꯕꯣ? ꯌꯥꯝ ꯂꯩꯔꯤꯍꯦ꯫ ꯇꯣ, ꯁꯤꯗ ꯌꯥꯝ ꯂꯩꯔꯤꯌꯦ꯫ ꯂꯦꯝꯗꯣꯏꯔꯥ? ꯍꯥꯎꯇ꯭ꯔꯕꯣ? ꯅꯪ ꯍꯥꯄꯛꯈꯣꯔꯣ? ꯍꯣꯏ꯫ ꯅꯪꯒꯤꯗꯤ ꯌꯥꯔꯕ? ꯑꯗꯨꯅ ꯍꯥꯎꯈ꯭ꯔꯦ꯫ ꯑꯩꯗꯤ ꯌꯥꯝ ꯆꯥ ꯉꯝꯗꯦꯗ, ꯍꯦꯛꯇ ꯂꯦꯛꯊꯣꯛꯑꯦꯕꯀꯣ꯫ ꯑꯩꯈꯣꯏ ꯑꯦꯗꯤꯇꯔ ꯐꯖꯅ ꯐꯨꯊꯔꯤ ꯁꯤꯗ꯫ ꯃꯥ ꯈꯛꯇꯅꯤ ꯁꯤ ꯃꯌꯥꯝꯅ ꯉꯥꯏꯔꯤꯁꯤ ꯁꯤ꯫ ꯆꯥꯕ ꯆꯥꯕ꯫ ꯑꯣꯕ꯫ ꯑꯩ ꯉꯥꯏꯔꯤꯅꯦ, ꯆꯥꯛ ꯍꯥꯞꯀꯦ ꯉꯥꯏꯔꯤꯅꯦ꯫ ꯑꯗꯨꯅ ꯑꯩ ꯉꯁꯤ ꯕ꯭ꯂꯣꯒꯁꯦ ꯃꯇꯥꯡ ꯁꯤꯗ ꯂꯣꯏꯁꯤꯟꯖꯔꯒꯦ꯫ ꯑꯩ ꯕ꯭ꯂꯣꯒꯁꯦ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night. Bye bye. ꯑꯗꯣ ꯍꯣꯔꯦꯟ꯫ Bye bye.